ꯑꯩ ꯄꯣꯠ ꯑꯅꯤꯗꯪ ꯎꯠꯆꯒꯦꯕꯀꯣ꯫ ꯁꯤꯒꯤꯁꯤꯗ ꯏꯟꯚꯦꯁ ꯇꯧꯕꯗꯅꯦ, ꯅꯪꯒꯤ ꯄꯨꯟꯁꯤꯗꯤ ꯌꯥꯝ ꯊꯨꯅ ꯏꯝꯄ꯭ꯔꯨꯞ ꯇꯧꯔꯛꯀꯅꯦꯕ꯫ ꯍꯦꯛ ꯇꯧꯔꯛꯇ꯭ꯔꯕ, ꯑꯩꯈꯣꯏ ꯌꯨꯝꯗ ꯂꯥꯛꯑ ꯑꯩ ꯐꯨꯒꯦꯁꯨ ꯐꯨꯕꯤꯔꯣ꯫ ꯑꯍꯥꯟꯕꯗ ꯁꯤꯒꯤ ꯇꯨ ꯗꯨ ꯂꯤꯁꯁꯦ, ꯁꯤꯒꯤꯁꯦ ꯂꯨꯄꯥ 20 ꯈꯛꯇꯅꯦꯕ ꯄꯤꯔꯤꯁꯦ꯫ ꯊꯥ 2ꯃꯨꯛ ꯆꯠꯀꯗꯣꯏꯅꯦ꯫ ꯁꯤꯒꯤ ꯂꯨꯄꯥ 20 ꯈꯛꯇꯪ ꯄꯤꯕ ꯄꯣꯠꯁꯦ, ꯁꯤꯅ ꯅꯩꯔꯛꯀꯗꯣꯏꯁꯦ ꯄꯨꯔꯥ ꯕꯦꯔꯥꯅꯤꯀꯣ꯫ ꯍꯥꯏꯗꯤ ꯁꯤꯁꯦ ꯅꯪꯒꯤ ꯇꯨ ꯗꯨ ꯂꯤꯁ ꯏꯐꯝꯅꯦꯕ꯫ ꯍꯥꯏꯗꯤ ꯇꯨ ꯗꯨ ꯂꯤꯁ ꯏꯕ ꯍꯥꯏꯁꯤꯗꯕꯨ ꯀꯃꯥꯏꯅ ꯇꯧꯅꯤ ꯍꯥꯏꯕ ꯃꯇꯝꯗ, ꯉꯁꯤ ꯅꯪꯅ ꯇꯨꯝꯃꯝꯗꯥꯏꯁꯦ ꯁꯤꯗꯅꯦ ꯃꯤꯅꯤꯠ 5ꯃꯨꯛꯇꯪ ꯀꯥꯏꯊꯣꯛꯄꯤꯔꯒꯅꯦ, ꯍꯌꯦꯡ ꯇꯧꯒꯗꯕ ꯊꯕꯛꯈꯩꯁꯦ ꯃꯆꯥ ꯈꯥꯏꯅ, ꯍꯥꯏꯗꯤ ꯁꯤ ꯂꯣꯏꯔꯒ ꯁꯤ ꯍꯥꯏꯅ ꯏꯊꯣꯛꯄꯤꯌꯣꯕ꯫ ꯁꯤꯒꯤꯁꯦ ꯑꯗꯨꯗ ꯏꯊꯣꯛꯄꯗ ꯌꯥꯝ ꯊꯤꯅ ꯅꯨꯡꯉꯥꯏꯕ ꯄꯣꯠꯅꯦꯕ꯫ ꯁꯤꯒꯤꯁꯦ ꯑꯩ ꯏꯁꯥꯅ ꯇꯧꯖꯔꯕ ꯄꯣꯠꯅꯤꯀꯣ꯫ ꯑꯩꯁꯦ 2022 ꯑꯗꯨꯋꯥꯏꯗꯒꯤ ꯇꯧꯕ ꯍꯧꯔꯛꯑꯦ ꯁꯤꯒꯤ ꯄꯣꯠꯁꯦ꯫ ꯑꯩꯉꯣꯟꯗ ꯌꯥꯝ ꯆꯥꯎꯅ ꯏꯝꯄ꯭ꯔꯨꯞ ꯂꯩꯍꯟꯕ ꯄꯣꯠ ꯑꯃꯅꯦꯕꯀꯣ ꯑꯩꯒꯤ ꯄꯨꯟꯁꯤꯗ, ꯗꯦ ꯇꯨ ꯗꯦ ꯂꯥꯏꯐꯇ꯫ ꯍꯥꯏꯗꯤ ꯑꯩꯁꯦ ꯊꯕꯛ ꯁꯤ ꯂꯣꯏꯔꯒ ꯀꯩ ꯇꯧꯗꯣꯏꯅꯣ, ꯁꯤ ꯂꯣꯏꯔꯒ ꯀꯩ ꯇꯧꯗꯣꯏꯅꯣ ꯀꯥꯏꯅꯒ ꯃꯊꯣꯡ ꯃꯔꯝ ꯈꯪꯗꯕꯤꯗ ꯃꯊꯥ ꯁꯥꯍꯜꯂꯒ ꯂꯩꯕꯗꯣ, ꯑꯗꯨꯒꯨꯝꯕꯗꯣ ꯑꯝꯇ ꯂꯩꯍꯟꯗ꯭ꯔꯦꯕ ꯁꯤꯒꯤꯁꯦ ꯂꯩꯕꯅ꯫ ꯇꯨ ꯗꯨ ꯂꯤꯁ ꯏꯊꯣꯛꯄꯁꯦ ꯌꯥꯝ ꯊꯤ ꯀꯥꯟꯅꯕꯅꯤꯀꯣ ꯅꯪꯒꯤ ꯗꯦ ꯇꯨ ꯗꯦ ꯂꯥꯏꯐꯇꯣ꯫ ꯍꯥꯏꯗꯤ ꯑꯩ ꯏꯁꯥꯅ ꯇꯧꯖꯔꯕ ꯄꯣꯠꯅꯦꯕ꯫ ꯑꯩꯁꯦ ꯆꯍꯤ 3ꯃꯨꯛ ꯁꯨꯔꯦ, 2022 ꯑꯗꯨꯋꯥꯏꯗꯒꯤ ꯇꯧꯔꯛꯑꯦꯕꯀꯣ꯫ ꯌꯦꯡꯉꯣꯀꯣ, ꯑꯩ ꯊꯥꯏꯅꯒꯤ ꯇꯧꯈꯤꯕꯒꯤꯁꯦ ꯑꯩ ꯁ꯭ꯋꯥꯏꯗꯒꯤ ꯃꯌꯥꯝꯗꯤ ꯂꯩꯔꯦꯀꯣ꯫ ꯑꯗꯣ ꯃꯌꯥꯝ ꯑꯃꯁꯨ ꯂꯩꯔꯤ, ꯁꯤꯗ ꯑꯩ ꯎꯠꯀꯦꯕꯀꯣ꯫ ꯁꯤ ꯖꯅꯋꯥꯔꯤ 2nd, 2023ꯒꯤꯅꯦꯕ ꯁꯤꯒꯤ ꯇꯨ ꯗꯨ ꯂꯤꯁꯁꯦ꯫ ꯁꯤ ꯊꯥꯏꯅ ꯇꯧꯈꯤꯕꯩꯅꯦꯕ꯫ ꯁꯨꯃꯥꯏꯅ ꯇꯧꯊꯣꯛꯄꯁꯤꯅꯀꯣ, ꯅꯪꯅ ꯊꯕꯛ ꯑꯃ ꯂꯣꯏꯔꯒ ꯑꯃ ꯅꯤꯡꯊꯤꯖꯅ ꯇꯧꯔꯒꯅꯦ, ꯃꯇꯝꯒ ꯃꯥꯡꯍꯟꯗꯕꯤꯗ ꯌꯥꯝ ꯐꯖꯅ ꯁ꯭ꯃꯨꯠ ꯑꯣꯏꯅ ꯅꯪꯒꯤ ꯗꯦꯗꯣ ꯆꯠꯍꯟꯕ ꯉꯝꯒꯅꯦꯕ꯫ ꯁꯤꯒꯤꯁꯤꯃꯗꯤ ꯏꯟꯚꯦꯁ ꯇꯧꯕ ꯌꯥꯏꯀꯣ꯫ ꯑꯩ ꯀꯃꯥꯏꯅ ꯇꯧꯒꯗꯣꯏꯅꯣ ꯍꯥꯏꯕꯗꯣ ꯎꯠꯂꯛꯀꯦꯀꯣ꯫ ꯁꯤ ꯌꯦꯡꯉꯣ, ꯉꯁꯤ ꯏꯕꯅꯦꯕ, ꯖꯅꯋꯥꯔꯤ 13ꯅꯦꯕꯀꯣ꯫ ꯁꯤ ꯌꯦꯡꯉꯣ, ꯖꯅꯋꯥꯔꯤ 13ꯒꯤ ꯑꯩ ꯋꯦꯛ ꯑꯞ ꯄꯨꯡ 4:30ꯗ ꯍꯧꯒꯠꯂꯦ, ꯃꯥꯏ ꯇꯥꯊꯣꯛꯑꯦ, ꯑꯗꯣ ꯏꯁꯤꯡ ꯊꯛꯑꯦ꯫ ꯍꯧꯖꯤꯛ ꯁ꯭ꯇꯥꯔꯠ ꯔꯦꯀꯣꯔꯗꯤꯡ ꯍꯥꯏꯁꯦ, ꯍꯧꯖꯤꯛ ꯚꯤꯗꯤꯑꯣ ꯅꯝꯕ ꯍꯧꯔꯦ 4 ꯃꯤꯅꯤꯠ 45 ꯁ꯭ꯋꯥꯏꯗꯀꯣ꯫ ꯑꯗꯩꯗꯤ ꯖꯤꯝ ꯀꯔꯝ ꯀꯥꯟꯗ ꯆꯠꯀꯅꯤ, ꯑꯩ ꯏꯁꯥ ꯏꯇꯣꯝꯇ ꯈꯟꯗ꯭ꯔꯁꯨ ꯌꯥꯔꯦ, ꯖꯤꯝ ꯄꯨꯡ 3:30 ꯆꯠꯀꯅꯤ ꯍꯥꯏꯔꯦ꯫ ꯁꯤꯒꯤ ꯚꯤꯗꯤꯑꯣꯁꯦ ꯀꯔꯝ ꯀꯥꯟꯗ ꯊꯥꯒꯠꯂꯛꯑꯅꯤ? ꯄꯨꯡ 6 ꯁ꯭ꯋꯥꯏꯗ ꯊꯥꯒꯠꯂꯛꯑꯅꯤ꯫ ꯁꯤ ꯁꯨꯃꯥꯏꯅ ꯏꯊꯣꯛꯄꯤꯈ꯭ꯔꯕꯅꯤꯅ ꯑꯩꯉꯣꯟꯗ ꯃꯊꯥ ꯁꯥꯔꯔꯣꯏꯕ꯫ ꯑꯃ ꯂꯣꯏꯔꯒ ꯑꯃ ꯀꯩ ꯀꯩ ꯇꯧꯗꯣꯏꯅꯣꯅ ꯅꯤꯡꯊꯤꯖꯅ ꯈꯪꯕ ꯉꯝꯃꯅꯦꯕ꯫ ꯑꯗꯨꯅ ꯃꯌꯥꯝꯁꯨ ꯁꯤꯒꯤ ꯄꯣꯠꯁꯦ ꯑꯃꯨꯛꯇ ꯏꯟꯚꯦꯁ ꯇꯧꯕꯤꯌꯨ, ꯑꯗꯨꯒ ꯅꯪꯒꯤ ꯄꯨꯟꯁꯤꯗꯣ ꯀꯌꯥꯝ ꯏꯝꯄ꯭ꯔꯨꯞ ꯇꯧꯔꯛꯀꯦ ꯍꯥꯏꯕꯗꯣ ꯑꯃꯨꯛꯇ ꯌꯦꯡꯕꯤꯌꯨ꯫ ꯁꯤ ꯗꯥꯏꯔꯦꯛ ꯅꯠꯇ꯭ꯔꯁꯨ ꯌꯥꯏꯀꯣ꯫ ꯁꯤꯁꯦ ꯑꯩꯅ ꯁꯨꯝ ꯅꯨꯡꯉꯥꯏꯅ ꯍꯥꯏꯕ ꯋꯥꯅꯦ꯫ ꯂꯨꯄꯥ 10, 20, 30 ꯑꯗꯨꯒꯤ ꯔꯦꯟꯖꯇ ꯂꯩꯕꯅꯤ꯫ ꯅꯣꯠꯄꯦꯗ ꯑꯃ ꯍꯦꯛꯇꯗ ꯁꯤꯖꯤꯟꯅꯕ ꯌꯥꯒꯅꯤ꯫ ꯇꯨ ꯗꯨ ꯂꯤꯁ ꯏꯕ ꯍꯧꯕꯤꯔꯣ ꯉꯁꯤꯗꯒꯤ꯫ ꯑꯅꯤꯁꯨꯕꯗ, ꯁꯤꯒꯨꯝꯕ ꯕꯣꯏ ꯑꯃꯗ ꯏꯟꯚꯦꯁ ꯇꯧꯕꯤꯌꯣꯕ꯫ ꯁꯤꯒꯤꯁꯦ ꯖꯔꯅꯦꯜ ꯇꯧꯐꯝꯅꯦꯕꯀꯣ, ꯑꯩꯒꯤ ꯖꯔꯅꯦꯜ ꯇꯧꯐꯝꯅꯦꯕꯀꯣ꯫ ꯑꯩꯒꯤ ꯄꯨꯟꯁꯤꯒꯤ ꯑꯋꯥꯕꯕꯨ ꯑꯣꯏꯔꯣ, ꯅꯨꯡꯉꯥꯏꯇꯕꯕꯨ ꯑꯣꯏꯔꯣ, ꯑꯗꯩꯗꯤ ꯅꯨꯡꯉꯥꯏꯕꯕꯨ ꯑꯣꯏꯔꯣ, ꯑꯗꯩꯗꯤ ꯑꯅꯧ ꯑꯅꯧꯕ ꯋꯥꯈꯜ ꯊꯣꯛꯂꯛꯄꯈꯩꯁꯦ ꯁꯤꯗ ꯂꯣꯏꯅ ꯏꯁꯜꯂꯤꯅꯦꯕ꯫ ꯑꯩꯒꯤ ꯄꯨꯟꯁꯤꯗꯀꯣ ꯈ꯭ꯋꯥꯏꯗꯒꯤ ꯃꯃꯜ ꯂꯩꯕ ꯍꯥꯏꯇꯥꯔꯦꯅꯦ, ꯍꯥꯏꯗꯤ ꯑꯩꯒꯤ ꯑꯋꯥꯕ ꯅꯨꯡꯉꯥꯏꯇꯕꯈꯩ ꯁꯤꯌꯔ ꯇꯧꯕ, ꯑꯗꯩꯗꯤ ꯑꯅꯧ ꯑꯅꯧꯕ ꯑꯥꯏꯗꯤꯌꯥ ꯊꯣꯛꯂꯛꯄ, ꯏꯁꯝ ꯁꯝꯅ ꯑꯩꯒꯤ ꯃꯊꯥꯒ ꯁꯥꯍꯟꯕꯁꯦ, ꯈ꯭ꯋꯥꯏꯗꯒꯤ ꯐꯍꯟꯕꯁꯦ, ꯑꯩꯅ ꯁꯤꯌꯔ ꯇꯧꯔꯒ ꯐꯍꯟꯕꯁꯦ ꯁꯤꯒꯤ ꯕꯣꯏꯁꯤꯅ ꯑꯣꯏꯔꯤꯅꯦꯕꯀꯣ꯫ ꯁꯤꯒꯤꯁꯦ ꯑꯩ ꯏꯃꯥꯟꯅꯕꯤ ꯑꯃꯅ ꯒꯤꯐ ꯇꯧꯕꯤꯔꯛꯄꯅꯦ꯫ Thank you ꯑꯃꯤꯇꯥ, ꯅꯣꯏ ꯗꯥ ꯁ꯭ꯇꯥꯔ ꯁꯟꯗ ꯐꯖꯅ ꯃꯊꯧ ꯇꯧꯔꯦ ꯁꯤꯒꯤ ꯕꯣꯏꯁꯤꯃꯗꯤꯀꯣ꯫ ꯑꯗꯨꯗ ꯑꯩꯒꯤ ꯂꯣꯏꯅꯃꯛ ꯏꯁꯜꯂꯤꯅꯦꯕ ꯁꯤꯒꯤꯁꯦ꯫ ꯑꯩꯒꯤ ꯄꯨꯟꯁꯤꯗ ꯊꯣꯛꯄ ꯑꯌꯥꯝꯕ ꯂꯣꯏꯅꯃꯛ ꯁꯤꯗ ꯏꯁꯜꯂꯤꯅꯦꯕꯀꯣ꯫ ꯅꯨꯡꯉꯥꯏꯕꯕꯨ ꯑꯣꯏꯔꯣ, ꯑꯩ ꯀꯃꯥꯏꯅ ꯍꯧꯈꯤ, ꯑꯗꯩꯗꯤ ꯀꯩꯅꯣ, ꯏꯟꯁꯇꯥꯒ꯭ꯔꯥꯝꯗꯣ ꯀꯃꯥꯏꯅ ꯍꯧꯈꯤ ꯀꯥꯏꯁꯦ ꯏꯁꯜꯂꯤꯅꯦꯕ ꯁꯤꯗ꯫ ꯁꯤꯒꯤꯁꯦ ꯃꯌꯥꯝꯅꯁꯨ ꯏꯟꯚꯦꯁ ꯇꯧꯕ ꯌꯥꯕ ꯄꯣꯠꯅꯦꯕ꯫ ꯅꯪꯒꯤ ꯅꯁꯥꯗꯅꯦꯀꯣ ꯊꯣꯛꯄ ꯅꯨꯡꯉꯥꯏꯕꯕꯨ ꯑꯣꯏꯔꯣ ꯏꯁꯜꯂꯣꯕ, ꯑꯃꯨꯛ ꯍꯦꯟꯅ ꯅꯨꯡꯉꯥꯏꯕ ꯍꯦꯟꯒꯠꯂꯛꯀꯅꯦꯕ꯫ ꯅꯨꯡꯉꯥꯏꯇꯕ ꯏꯁꯜꯂꯦꯗꯅꯀꯣ, ꯅꯨꯡꯉꯥꯏꯇꯕꯗꯣ ꯀꯣꯛꯊꯔꯛꯀꯅꯦꯕ, ꯍꯟꯊꯔꯛꯀꯅꯦꯕ꯫ ꯅꯪꯒꯤ ꯄ꯭ꯔꯣꯕ꯭ꯂꯦꯝ ꯑꯃ ꯊꯣꯛꯂꯛꯑꯦ ꯍꯥꯏꯔꯁꯤꯅꯦꯀꯣ, ꯑꯗꯨꯁꯨ ꯏꯁꯜꯂꯣꯕ꯫ ꯐꯣꯔ ꯑꯦꯛꯖꯥꯝꯄꯜ, ꯅꯪꯁꯦ ꯅꯨꯄꯤꯅ ꯌꯥꯔꯛꯇ꯭ꯔꯦ ꯍꯥꯏꯔꯁꯤꯅꯦ, ꯏꯁꯜꯂꯣꯕ ꯁꯤꯗ ꯍꯦꯛꯇ꯫ "ꯊꯥꯖꯃꯥꯟꯕꯤꯅ ꯑꯩꯉꯣꯟꯗ ꯌꯥꯔꯛꯇ꯭ꯔꯤꯁꯦ ꯀꯩꯒꯤꯅꯣ? ꯑꯩꯅ ꯄꯤꯡ ꯃꯆꯨꯒꯤ ꯐꯨꯔꯤꯠꯇꯣ ꯂꯤꯠꯂꯨꯕꯩ ꯑꯣꯏꯖꯥꯠꯂꯥ?" ꯀꯥꯏꯅ ꯅꯪ ꯏꯁꯜꯂꯣꯕꯀꯣ꯫ ꯑꯗꯩꯗꯤ ꯁꯣꯂꯨꯁꯟ ꯑꯃꯨꯛ ꯄꯨꯊꯣꯛꯅꯕ ꯑꯃꯨꯛ ꯍꯣꯠꯅꯔꯣꯕ꯫ "ꯊꯥꯖꯃꯥꯟꯕꯤꯅ ꯀꯃꯥꯏꯅ ꯌꯥꯍꯜꯂꯛꯀꯅꯤ ꯑꯩꯉꯣꯟꯗ? ꯊꯥꯒꯤ ꯐꯣꯇꯣ ꯅꯨꯡꯇꯤꯖꯥꯏ ꯂꯧꯔꯒ ꯁ꯭ꯇꯦꯇꯁ ꯊꯝꯃꯗꯤ ꯌꯥꯔꯛꯀꯗ꯭ꯔꯥ?" ꯍꯥꯏꯗꯤ ꯅꯪ ꯑꯗꯨꯒꯨꯝꯕ ꯃꯌꯥꯝ ꯃꯌꯥꯝ ꯊꯣꯛꯂꯛꯀꯅꯦꯕ, ꯑꯥꯏꯗꯤꯌꯥꯁ ꯑꯅꯧ ꯑꯅꯧꯕ ꯃꯌꯥꯝꯗꯣ꯫ ꯅꯪ ꯀꯣꯛꯇ ꯂꯩꯕ ꯈꯛꯅꯗꯤ ꯌꯥꯔꯣꯏꯕ꯫ ꯅꯪꯅ ꯄꯨꯔꯥ ꯑꯦꯛꯁꯦꯞꯁꯅꯦꯜ ꯑꯣꯏꯕ, ꯍꯥꯏꯗꯤ ꯌꯥꯝ ꯊꯤꯅ ꯕ꯭ꯔꯦꯟꯒ ꯋꯥꯡꯕ ꯍꯥꯏꯇꯥꯔꯦꯅꯦ, ꯈꯪꯗꯦ, ꯀꯣꯛ ꯏꯟꯇꯤꯂꯤꯖꯦꯟ ꯍꯥꯏꯒꯗ꯭ꯔꯥ ꯀꯩꯅꯣ, ꯀꯣꯛꯀ ꯌꯥꯝ ꯊꯤꯅ IQ ꯋꯥꯡꯕ, ꯅꯤꯡꯁꯤꯡꯕ ꯉꯝꯕ ꯃꯤ ꯑꯣꯏꯔꯗꯤ ꯈꯪꯗ꯭ꯔꯦꯀꯣ꯫ ꯅꯠꯇ꯭ꯔꯒꯗꯤ ꯑꯩꯈꯣꯏ ꯑꯦꯚꯔꯦꯖ ꯑꯩꯈꯣꯏꯗꯗꯤꯀꯣ, ꯑꯩꯈꯣꯏꯅ ꯉꯥꯛꯇꯪ ꯈꯜꯂꯝꯕꯁꯦ ꯁꯤꯗꯤꯅꯦ, ꯑꯩꯈꯣꯏꯅ ꯅꯣꯡꯃꯗ ꯈꯜꯂꯤꯁꯦ ꯊꯤ ꯌꯥꯝꯈ꯭ꯔꯖꯥꯠꯅꯤ꯫ ꯁꯤꯒꯤ ꯃꯌꯥꯝꯁꯦ ꯑꯗꯨꯝ ꯅꯤꯡꯁꯤꯡꯉ ꯂꯩꯕ ꯄꯣꯠ ꯅꯠꯇꯦꯕ꯫ ꯉꯥꯏꯍꯥꯛ ꯂꯩꯔ ꯀꯥꯎꯕ, ꯉꯥꯏꯍꯥꯛ ꯂꯩꯔ ꯀꯥꯎꯕ, ꯑꯗꯨꯒꯨꯝꯕ ꯑꯗꯨꯝ ꯊꯣꯛꯏꯅꯦꯕ꯫ ꯁꯤꯒꯤ ꯄꯣꯠꯁꯦ ꯁꯤꯗ ꯏꯊꯣꯛꯄ ꯃꯇꯝꯗ ꯅꯪ ꯑꯗꯨꯝ ꯅꯤꯡꯁꯤꯡꯉ ꯂꯩꯒꯅꯦꯕ, ꯅꯪꯅ ꯃꯔꯨ ꯑꯣꯏꯕ ꯀꯩꯀꯥꯗꯣ ꯏꯊꯣꯛꯄ ꯃꯇꯝꯗ꯫ ꯁꯤꯒꯤꯁꯤꯃꯗꯤ ꯃꯌꯥꯝ ꯏꯟꯚꯦꯁ ꯇꯧꯕꯤꯌꯨꯀꯣ꯫ ꯁꯤꯒꯤꯁꯦ ꯑꯩ ꯂꯨꯄꯥ ꯀꯌꯥ ꯄꯤꯒꯦꯃꯛꯇꯤ ꯈꯪꯗ꯭ꯔꯦ, ꯍꯥꯏꯗꯤ ꯑꯩꯉꯣꯟꯗꯗꯤ ꯌꯥꯝ ꯊꯤꯅ ꯚꯦꯂꯨ ꯂꯩꯕ ꯄꯣꯠ ꯑꯃꯗꯤ ꯑꯣꯏꯔꯦꯕꯀꯣ꯫ ꯑꯗꯨꯕꯨ ꯑꯩ ꯄꯩꯁꯥꯒꯤ ꯑꯣꯏꯅꯗꯤ ꯇꯁꯦꯡꯅ ꯌꯥꯝ ꯍꯦꯟꯅ ꯇꯥꯡꯉꯝꯒꯗꯕ ꯄꯣꯠꯇꯤ ꯃꯥꯟꯗꯦ꯫ ꯁꯤꯒꯤꯁꯦ ꯀꯌꯥꯕꯨ ꯄꯤꯔꯝꯗꯣꯔꯤꯒꯦ ꯅꯠꯇ꯭ꯔꯥ? ꯂꯨꯄꯥ ꯀꯌꯥ ꯈꯪꯗꯦ, ꯑꯩ ꯇꯁꯦꯡꯅ ꯁꯤꯃꯗꯤ ꯂꯩꯗꯤ ꯁꯨꯡꯂꯩ ꯂꯩꯗ꯭ꯔꯤꯀꯣ꯫ ꯑꯩ ꯃꯤꯅ ꯄꯤꯕꯤꯔꯛꯑꯕꯅꯤꯅꯀꯣ, ꯑꯩꯉꯣꯟꯗ ꯌꯥꯝ ꯊꯤꯅ ꯂꯥꯏꯕꯛ ꯐꯈ꯭ꯔꯦ꯫ ꯑꯗꯣ ꯑꯃꯨꯛꯇ ꯅꯣꯏꯁꯨ ꯏꯟꯚꯦꯁ ꯇꯧꯕꯤꯌꯣ ꯁꯤꯒꯤ ꯄꯣꯠꯁꯦꯀꯣ꯫ ꯌꯥꯝ ꯊꯤꯅ ꯅꯪꯒꯤ ꯄꯨꯟꯁꯤꯗꯣ, ꯅꯪ ꯗꯤꯄ꯭ꯔꯦꯁꯟ, ꯑꯦꯡꯖꯥꯏꯇꯤ, ꯑꯁꯦꯡꯕꯅꯦ, ꯅꯣꯏ ꯑꯩꯅ ꯁꯤꯒꯤꯁꯦ ꯀꯩꯅꯣꯒ ꯑꯦꯛꯖꯥꯖꯔꯦꯠ ꯇꯧꯕꯒ ꯃꯥꯅꯤꯀꯣ, ꯑꯗꯣ ꯁꯨꯡꯅꯠ ꯅꯠꯇꯦ꯫ ꯑꯃꯨꯛꯇ ꯅꯣꯏ ꯇ꯭ꯔꯥꯏ ꯇꯧꯕꯤꯌꯨꯅꯦ꯫ ꯗꯤꯄ꯭ꯔꯦꯁꯟ ꯂꯩꯕ, ꯁ꯭ꯇ꯭ꯔꯦꯁ ꯂꯩꯕ ꯀꯩꯀꯥꯗꯣ, ꯅꯪ ꯃꯊꯥ ꯁꯥꯍꯟꯕ, ꯑꯣꯚꯔ ꯊꯤꯡꯀꯤꯡꯒꯗꯣ ꯀꯌꯥꯝ ꯐꯍꯜꯂꯛꯀꯦ ꯌꯦꯡꯉꯨ꯫ ꯁꯨꯃꯥꯏꯅ ꯅꯪ ꯅꯁꯥ ꯅꯇꯣꯝꯅ ꯖꯔꯅꯦꯜ ꯇꯧꯖꯕꯁꯦ, ꯅꯁꯥꯒ ꯅꯁꯥꯒ ꯑꯣꯏꯅ ꯋꯥꯔꯤ ꯁꯥꯟꯅꯧꯕ ꯑꯣꯏꯅ꯫ ꯑꯃꯨꯛꯇ ꯏꯟꯚꯦꯁ ꯇꯧꯕꯤꯌꯨꯀꯣ, ꯁꯤꯒꯤ ꯄꯣꯠꯁꯦ ꯌꯥꯝ ꯊꯤꯅ ꯀꯥꯟꯅꯔꯛꯀꯅꯤ꯫ ꯑꯗꯨꯅꯦ, ꯖꯔꯅꯦꯜ ꯑꯝꯇ ꯇꯧꯔꯒ ꯌꯦꯡꯕꯤꯌꯣ, ꯅꯪꯒꯤ ꯄꯨꯟꯁꯤꯗꯤ ꯌꯥꯝ ꯊꯨꯅꯅꯦ ꯏꯝꯄ꯭ꯔꯨꯚ ꯇꯧꯔꯛꯀꯅꯤ꯫